ꯄꯣꯂꯤꯇꯤꯛꯁ ꯑꯣꯏꯅ ꯄꯨꯁꯜꯂꯛꯄ ꯍꯥꯏꯇꯥꯔꯦ, ꯊꯕꯛ ꯊꯧꯔꯝ꯫ ꯑꯗꯨꯅ ꯇꯧꯕ ꯃꯥꯜꯂꯤ, ꯑꯗꯥꯅ ꯇꯧꯕ ꯃꯥꯜꯂꯤ ꯀꯥꯏꯅ ꯄꯣꯂꯤꯇꯤꯛꯁ ꯄꯨꯁꯜꯂꯛꯀꯥꯟꯗ ꯃꯁꯥꯒꯤ ꯄꯥꯔꯁꯅꯦꯜꯒꯤ ꯀꯅꯥꯒꯨꯝꯕ ꯑꯃꯗ ꯄꯥꯔꯁꯅꯦꯜ ꯅꯨꯡꯉꯥꯏꯅꯗꯕ ꯅꯠꯇ꯭ꯔꯒ ꯀꯔꯤꯒꯨꯝꯕ ꯑꯃ ꯅꯨꯡꯉꯥꯏꯅꯗꯕꯒꯤꯗꯃꯛꯇ ꯑꯩꯈꯣꯏ ꯂꯩꯕꯥꯛꯀꯤ ꯃꯌꯥꯝꯒꯤ ꯏꯍꯧꯗꯨ ꯅꯥꯊꯩꯅꯕ ꯄꯣꯂꯤꯇꯤꯛꯁ ꯄꯨꯁꯜꯂꯛꯄꯗꯨꯗ ꯑꯩꯁꯨ ꯁꯥꯎꯅꯤꯡꯗꯅ ꯈꯔ ꯉꯥꯡ ꯆꯩ ꯇꯧꯈꯤꯕꯗꯨꯗ ꯊꯃꯣꯏꯗ ꯈꯔ ꯁꯣꯛꯄꯖꯥꯠꯅꯤꯀꯣ꯫ ꯄꯨꯛꯂꯥꯎꯕꯤꯗ ꯑꯉꯥꯡ ꯑꯅꯤ ꯍꯥꯠꯄꯒꯤ ꯃꯇꯥꯡꯗ ꯄꯥꯕꯨꯡ ꯕꯤꯖꯣꯏꯅ ꯑꯔꯥꯝꯕꯥꯏꯗ ꯃꯔꯥꯜ ꯁꯤꯈꯤꯕꯗꯨ ꯍꯧꯖꯤꯛꯇꯤ ꯃꯤꯍꯥꯠꯄ ꯀꯅꯥꯅꯣ ꯍꯥꯏꯅ ꯇꯥꯛꯑꯕꯅꯤꯅ ꯄꯦꯟꯗꯕ ꯋꯥꯐꯝ ꯀꯌꯥ ꯐꯣꯡꯗꯣꯛꯏ꯫ ꯃꯩꯇꯩꯅ ꯃꯩꯇꯩ ꯍꯥꯠꯅꯕ, ꯃꯩꯇꯩꯅ ꯃꯩꯇꯩ ꯌꯣꯟꯅꯕ ꯍꯣꯠꯅꯕꯁꯦ ꯇꯧꯕꯤꯒꯅꯨ꯫ ꯃꯁꯥ ꯃꯁꯥꯒꯤ ꯈꯨꯗꯣꯡꯆꯥꯕ ꯂꯧꯅꯕ, ꯃꯁꯥ ꯃꯁꯥꯒꯤ ꯈꯨꯗꯣꯡꯆꯥꯕ ꯐꯪꯅꯕꯒꯤꯗꯃꯛꯇ ꯃꯤ ꯑꯃꯕꯨ ꯂꯩꯈꯥ ꯇꯥꯅꯕ ꯆꯤꯡꯊꯅꯕ ꯍꯣꯠꯅꯕꯁꯦ ꯃꯇꯨꯡꯗꯗꯤ ꯇꯧꯕꯤꯒꯅꯨ ꯍꯥꯏꯅ ꯑꯔꯥꯝꯕꯥꯏꯒꯤ ꯀꯣꯏꯔꯣꯡꯉꯥꯝꯕꯅ ꯄꯦꯟꯗꯕ ꯋꯥꯐꯝꯒ ꯂꯣꯏꯅꯅ ꯐꯣꯡꯗꯣꯛꯏ꯫ ꯍꯣꯏ, ꯑꯩꯈꯣꯏꯒꯤ ꯏꯆꯥ ꯑꯅꯤ ꯂꯩꯈꯤꯗꯕ, ꯄꯨꯛꯂꯥꯎꯕꯤꯒꯤꯗꯣ, ꯏꯆꯥ ꯑꯅꯤ ꯂꯩꯈꯤꯗꯕꯗꯣ ꯌꯥꯝ ꯅꯨꯡꯉꯥꯏꯇꯦ꯫ ꯑꯗꯨꯕꯨ ꯉꯁꯤꯗꯤ ꯃꯥꯒꯤ ꯂꯥꯡꯂꯥꯟ ꯂꯥꯟꯖꯦꯟ ꯈꯤꯇꯪꯗ ꯑꯣꯏꯔꯁꯨ ꯐꯥꯔꯦ ꯍꯥꯏꯇꯥꯔꯦ꯫ ꯃꯃꯥꯡꯗꯁꯨ ꯑꯗꯨꯝ ꯍꯥꯏ, ꯑꯗꯣ ꯅꯨꯃꯤꯠꯇꯨ ꯊꯃꯣꯏꯗ ꯈꯤꯇꯪ ꯁꯣꯛꯈꯤꯕ ꯑꯩꯁꯦ꯫ ꯑꯗꯨꯅ ꯑꯉꯥꯡ ꯑꯅꯤꯗꯨ ꯑꯩ ꯀꯩꯅꯣ ꯍꯣꯁꯄꯤꯇꯥꯜꯗ ꯄꯨꯈꯠꯂꯛꯄ ꯃꯇꯝꯗ ꯑꯩ ꯆꯠꯂꯦ ꯏꯁꯥ꯫ ꯑꯍꯤꯡꯅꯤꯀꯣ ꯅꯨꯃꯤꯠ, ꯅꯣꯡꯉꯥꯜꯂꯝꯗꯥꯏ ꯑꯩ ꯍꯣꯁꯄꯤꯇꯥꯜ ꯆꯠꯀꯥꯟꯁꯤꯗ ꯄꯥꯎ ꯇꯥꯕꯒ ꯑꯗꯨꯝ ꯑꯩ ꯔꯥꯖꯇ ꯆꯠꯂꯦ, ꯔꯥꯖ ꯍꯣꯁꯄꯤꯇꯥꯜꯗ꯫ ꯑꯗꯨꯗ ꯔꯥꯖ ꯍꯣꯁꯄꯤꯇꯥꯜꯁꯤꯗ ꯑꯉꯥꯡ ꯑꯅꯤꯗꯣ ꯑꯗꯨꯝ ꯂꯩꯇ꯭ꯔꯦ ꯍꯥꯏꯔꯦ꯫ ꯑꯩꯅ ꯍꯦꯛ ꯆꯪꯕꯒ ꯑꯗꯨꯝ ꯂꯩꯇ꯭ꯔꯦ ꯍꯥꯏꯔꯦ꯫ ꯑꯗꯨ ꯆꯪꯕ ꯗꯣꯛꯇꯔ, ꯃꯇꯝꯗꯨꯒꯤ ꯔꯥꯖꯀꯤ ꯗꯣꯛꯇꯔꯁꯤꯡꯅꯁꯨ, "ꯑꯦ, ꯀꯣꯏꯔꯧ, ꯅꯪ ꯆꯪꯉꯨꯔꯅꯨ" ꯍꯥꯏ꯫ ꯃꯣꯏꯅ ꯑꯉꯥꯡ ꯑꯅꯤꯗꯨꯒꯤ ꯐꯤꯕꯝꯗꯣ ꯑꯩꯉꯣꯟꯗ ꯎꯍꯟꯅꯤꯡꯗꯕꯖꯥꯠꯅꯤ꯫ ꯑꯗꯣ ꯑꯁ, ꯑꯩꯁꯨ ꯑꯝꯇꯪ ꯌꯦꯡꯒꯦꯅ ꯏꯆꯥ ꯑꯅꯤꯗꯣ ꯆꯪꯀꯥꯟꯗ ꯌꯦꯡꯕꯗ ꯌꯥꯝꯅ ꯑꯩꯈꯣꯏꯒꯤ ꯑꯉꯥꯡ ꯑꯅꯤꯗꯣ ꯕꯦꯟꯗꯦꯖ, ꯄꯤꯛꯈ꯭ꯔꯕ, ꯄꯤꯛꯇ꯭ꯔꯨ ꯄꯤꯛꯈ꯭ꯔꯕ ꯏꯆꯥ ꯑꯅꯤꯗꯣ ꯕꯦꯟꯗꯦꯖꯅꯒ ꯌꯦꯠꯂꯒ ꯂꯩꯔꯝꯕꯗꯨꯗ ꯑꯩꯁꯦ ꯊꯃꯣꯏꯁꯦ ꯀꯥꯏꯈꯤꯕ ꯍꯥꯏꯇꯥꯔꯦ ꯅꯨꯃꯤꯠꯁꯦ꯫ ꯊꯃꯣꯏꯁꯦ ꯀꯥꯏꯔ ꯂꯩꯔꯦ, ꯀꯔꯤ ꯇꯧꯁꯤꯒꯦ ꯍꯥꯏꯗꯅ ꯊꯃꯣꯏꯁꯦ ꯀꯥꯏꯔ ꯂꯩꯔꯤ ꯃꯔꯛꯁꯤꯗ ꯅꯣꯡꯉꯥꯜꯂꯛꯄ ꯑꯗꯨꯋꯥꯏꯗ ꯑꯃꯨꯛ ꯈꯔ ꯂꯩꯔꯒ ꯑꯩꯈꯣꯏꯒꯤ ꯄꯣꯂꯤꯇꯤꯛꯁ ꯑꯣꯏꯅ ꯄꯨꯁꯜꯂꯛꯄ ꯍꯥꯏꯇꯥꯔꯦ, ꯊꯕꯛ ꯊꯧꯔꯝ꯫ ꯑꯗꯨꯅ ꯇꯧꯕ ꯃꯥꯜꯂꯤ, ꯑꯗꯥꯅ ꯇꯧꯕ ꯃꯥꯜꯂꯤ ꯀꯥꯏꯅ ꯄꯣꯂꯤꯇꯤꯛꯁ ꯄꯨꯁꯜꯂꯛꯀꯥꯟꯗ ꯃꯁꯥꯒꯤ ꯄꯥꯔꯁꯅꯦꯜꯒꯤ ꯀꯅꯥꯒꯨꯝꯕ ꯑꯃꯗ ꯄꯥꯔꯁꯅꯦꯜ ꯅꯨꯡꯉꯥꯏꯅꯗꯕ ꯅꯠꯇ꯭ꯔꯒ ꯀꯔꯤꯒꯨꯝꯕ ꯑꯃ ꯅꯨꯡꯉꯥꯏꯅꯗꯕꯒꯤꯗꯃꯛꯇ ꯑꯩꯈꯣꯏ ꯂꯩꯕꯥꯛꯀꯤ ꯃꯌꯥꯝꯒꯤ ꯏꯍꯧꯗꯨ ꯅꯥꯊꯩꯅꯕ ꯄꯣꯂꯤꯇꯤꯛꯁ ꯄꯨꯁꯜꯂꯛꯄꯗꯨꯗ ꯑꯩꯁꯨ ꯁꯥꯎꯅꯤꯡꯗꯅ ꯈꯔ ꯉꯥꯡ ꯆꯩ ꯇꯧꯈꯤꯕꯗꯨꯗ ꯊꯃꯣꯏꯗ ꯈꯔ ꯁꯣꯛꯄꯖꯥꯠꯅꯤꯀꯣ꯫ ꯑꯗꯨꯅ ꯑꯩꯉꯣꯟꯗ ꯑꯃꯨꯛ ꯇꯧꯔꯦ꯫ ꯑꯗꯣ ꯑꯩꯒꯤꯗꯤ ꯀꯩꯁꯨ ꯀꯥꯏꯗ꯭ꯔꯦ꯫ ꯑꯩꯒꯤꯗꯤ ꯍꯣꯏ, ꯃꯌꯥꯝꯅ ꯆꯩꯐꯝꯁꯨꯅꯤ, ꯃꯌꯥꯝꯅ ꯊꯥꯒꯠꯐꯝꯁꯨꯅꯤ, ꯃꯌꯥꯝꯅ ꯁꯥꯎꯅꯤꯡꯐꯝꯁꯨꯅꯤ, ꯍꯨꯟꯐꯝꯁꯨꯅꯤ, ꯑꯗꯨꯒ ꯃꯌꯥꯝꯅ ꯅꯨꯡꯁꯤꯐꯝꯁꯨ ꯑꯣꯏꯕꯅꯤ ꯑꯩꯁꯤꯀꯣ, ꯃꯌꯥꯝꯒꯤ ꯊꯕꯛ ꯇꯧꯔꯕꯅꯤꯅ꯫ ꯑꯗꯨꯕꯨ ꯑꯩꯈꯣꯏꯗꯤ ꯑꯗꯨꯝ ꯌꯦꯡꯕꯗ ꯑꯗꯨꯝ ꯈꯪꯉꯦ, ꯍꯥꯏꯗꯤ ꯂꯩꯔꯝꯃꯤꯕ, ꯃꯥꯅ ꯐꯤꯠ ꯇꯧꯔꯝꯃꯤꯕ ꯁ꯭ꯇꯥꯏꯜ, ꯋꯥꯌꯔꯤꯡ ꯇꯧꯔꯝꯃꯤꯕ ꯁ꯭ꯇꯥꯏꯜ ꯑꯗꯨꯝ ꯈꯪꯉꯦꯕ꯫ ꯁꯤꯗꯤ, ꯑꯁꯤ ꯄꯣꯠꯁꯤꯗꯤ ꯑꯗꯨꯒꯤꯅꯤ, ꯁꯤꯗꯤ ꯁꯨꯃꯥꯏꯅ ꯇꯧꯕꯅꯤ, ꯁꯤꯗꯤ ꯑꯩꯈꯣꯏꯗꯤ ꯑꯗꯨꯝ ꯈꯪꯕ ꯉꯝꯃꯦꯕ꯫ ꯑꯗꯨꯅ ꯑꯩꯈꯣꯏꯁꯨ ꯑꯗꯨꯝ ꯀꯩꯅꯣ ꯇꯧꯕꯅꯤ꯫ ꯑꯗꯣ ꯑꯆꯨꯝꯕꯁꯤ ꯌꯥꯗꯦ, ꯑꯗꯨꯝ ꯊꯣꯛꯂꯛꯏꯀꯣ꯫ ꯑꯗꯨꯅ ꯁꯤꯅ ꯁꯤ ꯑꯣꯏꯈ꯭ꯔꯦ꯫ ꯑꯗꯨꯅ ꯑꯩꯅ ꯉꯁꯤ ꯃꯌꯥꯝꯗ ꯍꯥꯏꯖꯅꯤꯡꯉꯤꯕꯗꯤ, ꯉꯁꯥꯏꯒꯤ ꯇꯤꯀꯦꯟꯗ꯭ꯔꯖꯤꯠꯄꯨ, ꯏꯅꯤꯡꯊꯧ ꯇꯤꯀꯦꯟꯗ꯭ꯔꯖꯤꯠꯄꯨ ꯐꯥꯍꯟꯕ ꯉꯝꯕ ꯃꯩꯇꯩ ꯂꯩꯕꯗꯣ, ꯂꯩꯕꯥꯛꯀꯤ ꯍꯣꯠꯅꯖꯔꯤꯕ ꯇꯤꯀꯦꯟꯗ꯭ꯔꯖꯤꯠꯇ ꯃꯥꯒꯤ ꯄꯥꯔꯁꯣꯅꯦꯜ ꯅꯨꯡꯉꯥꯏꯅꯗꯕ ꯈꯔꯗꯒꯤ ꯅꯠꯇ꯭ꯔꯒ ꯀꯅꯥꯒꯨꯝꯕ ꯑꯃꯒꯤ ꯃꯥꯒꯤ ꯈꯨꯗꯣꯡꯆꯥꯕ ꯈꯔꯒꯤꯗꯒꯤ ꯐꯥꯍꯟꯕ ꯉꯝꯕ ꯃꯩꯇꯩ ꯂꯩꯕꯗꯣ, ꯑꯗꯨꯃꯥꯏꯅ ꯉꯁꯤꯁꯨ ꯃꯌꯥꯝ ꯑꯃ ꯃꯅꯤꯄꯨꯔꯁꯤꯗ ꯂꯩꯕꯥꯛꯁꯤ ꯀꯟꯅꯕ ꯆꯪꯁꯤꯜꯂꯤꯕ ꯏꯍꯧꯁꯤꯗ ꯃꯌꯥꯝ ꯑꯃ ꯉꯁꯤꯁꯨ ꯑꯗꯨꯝ ꯊꯣꯛꯑꯦꯕ꯫ ꯑꯩꯒꯤ ꯄꯥꯔꯁꯣꯅꯦꯜ ꯅꯨꯡꯉꯥꯏꯅꯗꯕꯒꯤꯗꯃꯛꯇ, ꯑꯩꯒꯤ ꯄꯥꯔꯁꯣꯅꯦꯜ ꯅꯨꯡꯉꯥꯏꯅꯗꯕꯒꯤꯗꯃꯛꯇ ꯂꯩꯕꯥꯛꯀ ꯎꯔꯛꯇꯕꯗꯣ, ꯑꯩꯒꯤ ꯄꯥꯔꯁꯣꯅꯦꯜ ꯅꯨꯡꯉꯥꯏꯅꯗꯕ, ꯑꯩꯒꯤ ꯑꯥꯏꯗꯤꯌꯣꯂꯣꯖꯤꯗ ꯀꯥꯏꯔꯛꯄ, ꯑꯩꯒꯤ ꯑꯥꯏꯗꯤꯌꯣꯂꯣꯖꯤꯒ ꯆꯥꯟꯅꯗꯕ, ꯑꯩꯒꯤ ꯋꯥꯈꯜꯂꯣꯟꯒ ꯃꯥꯟꯅꯗꯦ ꯍꯥꯏꯗꯅ ꯃꯤ ꯑꯃꯅ ꯂꯩꯕꯥꯛꯀꯤ ꯐꯅ ꯇꯧꯖꯔꯁꯨ, ꯃꯗꯨ ꯆꯤꯡꯊꯒꯅꯤ, ꯍꯨꯟꯊꯒꯅꯤ ꯍꯥꯏꯕꯒꯤ ꯋꯥꯈꯜꯂꯣꯟ ꯑꯃ, ꯐꯅ ꯑꯆꯨꯝꯕ ꯇꯧꯔꯁꯨ, ꯆꯤꯡꯊꯒꯅꯤ, ꯍꯨꯟꯊꯒꯅꯤ ꯍꯥꯏꯕꯒꯤ ꯋꯥꯈꯜꯂꯣꯟ ꯑꯃ ꯄꯣꯛꯂꯛꯑꯀꯥꯟꯗ, ꯂꯩꯕꯥꯛꯀ ꯎꯔꯛꯇꯕ, ꯂꯩꯕꯥꯛ ꯃꯥꯡꯅꯤꯡꯉ ꯃꯥꯁꯨ ꯃꯥꯗꯪꯗꯤ ꯇꯨꯍꯜꯂ ꯂꯣꯏꯔꯦ, ꯃꯥꯗꯪꯗꯤ ꯂꯣꯏꯁꯤꯜꯂ ꯂꯣꯏꯔꯦ, ꯃꯥꯗꯤ ꯑꯩ ꯁꯤꯗꯍꯧꯒꯦ, ꯃꯥꯗꯤ ꯑꯩ ꯍꯨꯟꯊꯍꯧꯒꯦ ꯍꯥꯏꯕꯒꯤ ꯑꯩꯈꯣꯏ ꯃꯩꯇꯩꯗ ꯑꯃ, ꯃꯁꯤꯒꯤ ꯄꯣꯠꯁꯤꯃ ꯃꯩꯇꯩ ꯈꯛꯇꯒꯤꯁꯨ ꯅꯠꯇꯦ, ꯑꯇꯣꯞꯄ ꯖꯥꯇꯤꯁꯨ ꯂꯣꯏ ꯂꯩꯔꯝꯒꯅꯤ꯫ ꯑꯗꯨꯕꯨ ꯑꯩꯈꯣꯏꯗꯤ ꯌꯥꯝ ꯄꯤꯛꯄ ꯐꯨꯔꯨꯞꯅꯤ, ꯑꯩꯈꯣꯏꯗꯤ ꯃꯁꯤꯡ ꯌꯥꯝꯕꯁꯨ ꯅꯠꯇꯦ꯫ ꯑꯗꯨꯅ ꯑꯩꯈꯣꯏꯁꯨ ꯑꯉꯝꯕ ꯈꯔ ꯍꯣꯠꯅꯖꯕꯒꯤ ꯋꯥꯅꯤ꯫ ꯑꯗꯨꯅ ꯑꯩꯈꯣꯏꯅꯁꯨ ꯀꯩꯗꯧꯕ ꯃꯤꯌꯥꯝꯅꯁꯨ ꯀꯟꯅ ꯍꯣꯠꯅꯔꯤ꯫ ꯋꯥꯕꯁꯨ ꯋꯥꯔꯦ, ꯃꯌꯥꯝꯁꯦ ꯂꯣꯏꯅ ꯋꯥꯏ꯫ ꯑꯗꯣ ꯂꯩꯕꯥꯛꯁꯤ ꯀꯟꯅꯕ ꯍꯣꯠꯅꯕꯗ ꯃꯁꯤꯒꯨꯝꯕ ꯑꯩ ꯏꯁꯥ ꯏꯁꯥꯒꯤ ꯅꯨꯡꯉꯥꯏꯇꯕ ꯃꯌꯥꯝꯁꯦ ꯂꯣꯏ ꯊꯥꯗꯣꯛꯑꯀꯥꯟꯗ ꯂꯩꯕꯥꯛ ꯂꯩꯕꯥꯛ ꯍꯥꯏꯁꯤꯅ ꯍꯥꯟꯅ ꯃꯥꯡ ꯊꯥꯔ ꯆꯠꯁꯦ꯫ ꯂꯩꯕꯥꯛ ꯂꯩꯕꯒꯤ ꯑꯩꯈꯣꯏ ꯂꯩꯔꯝꯃꯤꯅꯤ꯫ ꯑꯩꯈꯣꯏ ꯂꯩꯇ꯭ꯔꯒꯁꯨ ꯂꯩꯕꯥꯛ ꯂꯩꯕ ꯉꯝꯃꯣꯏ, ꯂꯩꯕꯥꯛ ꯄꯨꯕꯁꯨ ꯉꯝꯃꯣꯏ꯫ ꯑꯗꯣ ꯍꯧꯖꯤꯛ ꯃꯌꯥꯝ ꯇꯥꯔꯦ, ꯂꯝ ꯄꯤꯊꯣꯛꯀꯅꯤ, ꯑꯗꯒꯤ NRC, census, ꯂꯩꯔꯤꯕ ꯃꯌꯥꯝꯁꯤ ꯀꯃꯥꯏꯅ ꯀꯔꯤ ꯇꯧꯔꯒ ꯊꯣꯛꯑꯒ ꯇꯧꯁꯤꯒꯦ? ꯑꯩꯈꯣꯏ ꯃꯩꯇꯩ ꯃꯥꯡꯍꯜꯂꯤꯁꯤ ꯃꯔꯨ ꯑꯣꯏꯅ ꯋꯥꯍꯩ ꯈꯔ ꯈꯛꯇꯅꯤ꯫ ꯑꯗꯨ ꯇꯧꯕ ꯀꯩꯗꯧꯒꯦ, ꯑꯗꯥ ꯇꯧꯕ ꯀꯩꯗꯧꯒꯦ, ꯁꯤ ꯇꯧꯔꯗꯤ ꯐꯗꯧꯅꯤꯅꯦ, ꯁꯤ ꯑꯣꯏꯔꯗꯤ ꯐꯗꯧꯅꯤꯅꯦ, ꯁꯤ ꯑꯣꯏꯔꯗꯤ ꯌꯥꯗꯧꯅꯤꯅꯦ ꯍꯥꯏꯕ ꯋꯥꯍꯩꯁꯦ, ꯃꯁꯤ ꯊꯥꯗꯣꯛꯑꯒ ꯁꯤ ꯇꯧꯁꯤꯔꯥ, ꯑꯩ ꯁꯤ ꯇꯧꯕꯅ ꯐꯔꯣꯏꯗ꯭ꯔꯥ, ꯑꯩꯈꯣꯏ ꯁꯤ ꯇꯧꯕꯅ ꯐꯔꯣꯏꯗ꯭ꯔꯥ, ꯑꯩꯈꯣꯏ ꯁꯤ ꯇꯧꯁꯤ ꯀꯥꯏꯅ ꯊꯣꯛꯂꯛꯄ ꯉꯝꯕ ꯅꯨꯃꯤꯠꯇ ꯂꯩꯕꯥꯛꯁꯤ ꯀꯟꯕ ꯉꯝꯅꯤ꯫ ꯑꯩꯈꯣꯏꯗꯤ ꯈꯨꯗꯣꯝꯕꯤꯗꯪ ꯊꯤꯜꯂ ꯂꯩꯔꯦ꯫ ꯁꯤ ꯇꯧꯗ꯭ꯔꯤ ꯀꯩꯅꯣ, ꯁꯤ ꯇꯧꯔꯗꯤ ꯐꯗꯧꯅꯤꯅꯦ, ꯑꯁ ꯃꯣꯏꯁꯦ ꯌꯥꯗ꯭ꯔꯦꯗ, ꯃꯣꯏꯁꯦ ꯁꯤ ꯇꯧꯔꯦꯗ ꯍꯥꯏꯗꯅ ꯑꯃꯅ ꯑꯃꯗ ꯏꯟꯁꯤꯜꯂꯒ ꯑꯩ ꯏꯁꯥꯗꯤ ꯊꯩꯗꯣꯛꯑꯒ ꯂꯩꯕꯒꯤ ꯑꯩꯈꯣꯏꯗ ꯀꯜꯆꯔ ꯑꯃ ꯂꯩꯔꯤꯁꯦ, ꯃꯁꯤ ꯈꯤꯇꯪ ꯊꯥꯗꯣꯛꯑꯒ, ꯁꯤ ꯃꯣꯠꯂꯗꯤ ꯑꯩ ꯆꯪꯉ ꯁꯦꯡꯗꯣꯛꯀꯦ, ꯁꯤ ꯌꯥꯗ꯭ꯔꯗꯤ ꯑꯩ ꯆꯪꯉ ꯁꯦꯝꯗꯣꯛꯀꯦ, ꯁꯤ ꯆꯪꯉꯒ ꯑꯣꯏꯔꯣꯏꯗꯣꯏ ꯑꯣꯏꯔꯗꯤ ꯑꯩ ꯆꯪꯉ ꯑꯣꯏꯍꯟꯒꯦ, ꯑꯩ ꯌꯥꯎꯁꯟꯒꯦ ꯍꯥꯏꯕꯒꯤ ꯑꯩꯈꯣꯏꯗ ꯑꯄꯨꯟꯕꯒꯤ ꯋꯥꯈꯜꯂꯣꯟ ꯈꯟꯕꯁꯦ ꯌꯥꯝ ꯋꯥꯠꯂꯦꯕ꯫ ꯑꯗꯨꯅꯅꯤꯗꯀꯣ꯫ ꯑꯗꯨꯅ ꯑꯩ ꯑꯍꯟꯒꯗꯁꯨ ꯃꯥꯟꯅꯖꯅꯤꯡꯗꯦ꯫ ꯑꯍꯟꯗꯨꯅ ꯑꯩꯉꯣꯟꯗ ꯄꯥꯔꯁꯣꯅꯦꯜ ꯑꯦꯇꯦꯛ ꯇꯧꯏ, ꯑꯗꯒꯤ ꯏꯚꯟ ꯑꯩꯒꯤ ꯅꯨꯄꯤꯐꯥꯎ ꯌꯥꯎꯅ ꯋꯥ ꯉꯥꯡꯕꯗꯤ ꯌꯥꯎꯏꯀꯣ꯫ ꯑꯗꯨ ꯑꯩ, ꯍꯣꯏ, ꯑꯩꯒꯤ ꯅꯨꯡꯉꯥꯏꯇꯕꯗꯤ ꯂꯩ, ꯑꯗꯨꯕꯨ ꯑꯩ ꯅꯨꯡꯉꯥꯏꯇꯕꯗꯣ ꯂꯣꯏ ꯊꯥꯗꯣꯛꯑꯦ꯫ ꯑꯩꯅ ꯁꯣꯏꯈꯤꯕꯁꯨ ꯃꯌꯥꯝ ꯂꯩꯔꯝꯒꯅꯤ꯫ ꯑꯩꯁꯨ ꯃꯤꯑꯣꯏꯕꯅꯤꯀꯣ, ꯑꯩꯁꯨ ꯂꯥꯏꯃꯛꯇꯤ ꯅꯠꯇꯕꯅꯤꯅ ꯑꯩꯅꯁꯨ, ꯑꯩꯅ ꯎꯗꯕ ꯀꯥꯆꯤꯟ ꯀꯣꯌꯥꯗ ꯑꯩꯅ ꯎꯍꯧꯗꯕ ꯀꯩꯗꯧꯕꯗ ꯑꯩꯅ ꯁꯣꯏꯈꯤꯕ ꯂꯥꯟꯈꯤꯕ ꯃꯌꯥꯝ ꯌꯥꯎꯔꯝꯒꯅꯤ꯫ ꯃꯗꯨ ꯃꯤꯌꯥꯝꯅꯁꯨ ꯉꯥꯛꯄꯤꯌꯨ꯫ ꯑꯗꯨꯒ ꯑꯩꯈꯣꯏꯅꯁꯨ ꯍꯣꯠꯅꯔꯤ, ꯍꯣꯠꯁꯨ ꯍꯣꯠꯅꯈꯤꯅꯤ꯫ ꯑꯩꯈꯣꯏ ꯇꯨꯃꯤꯟꯅ ꯂꯩꯕ ꯅꯠꯇꯦ꯫ ꯑꯩꯈꯣꯏꯁꯨ ꯀꯔꯤꯒꯨꯝꯕ ꯑꯃ ꯌꯦꯡꯉꯤ, ꯂꯩꯕꯥꯛꯀꯤ ꯀꯔꯤꯒꯨꯝꯕ ꯑꯃ ꯌꯥꯔꯛꯇ꯭ꯔꯦ ꯍꯥꯏꯗꯤ ꯑꯩꯈꯣꯏꯁꯨ ꯊꯣꯛꯂꯛꯀꯗꯣꯏꯅꯤ, ꯇꯧꯒꯗꯣꯏꯅꯤ꯫ ꯑꯗꯨꯕꯨ ꯉꯥꯏꯍꯥꯛꯇꯪ ꯑꯩꯈꯣꯏꯁꯨ ꯀꯨꯝꯍꯩ ꯈꯔ ꯌꯦꯡꯅꯤꯡꯕ ꯍꯥꯏꯇꯥꯔꯦ꯫ ꯇꯧꯔꯤꯕꯁꯤ ꯀꯔꯤꯅꯣ, ꯃꯌꯥꯝꯅ ꯍꯣꯠꯅꯔꯤꯁꯤ ꯀꯔꯤꯅꯣ ꯍꯥꯏꯕꯒꯤ ꯍꯦꯛ ꯆꯪꯁꯤꯜꯂꯒ ꯃꯥꯡ ꯊꯥꯔꯨꯕꯁꯦ ꯍꯌꯦꯡ ꯇꯨꯡ ꯑꯣꯟꯊꯣꯔꯛꯄꯗ ꯃꯤ ꯑꯝꯇ ꯂꯩꯔꯝꯗꯦ꯫ ꯑꯗꯨꯅ ꯃꯗꯨꯁꯨ ꯑꯩꯈꯣꯏ ꯈꯤꯇꯪ ꯌꯦꯡꯅꯤꯡꯕꯒꯤꯀꯣ, ꯑꯗꯨ ꯂꯩꯕꯒꯤꯅꯤ꯫ ꯑꯗꯨꯅ ꯄꯣꯂꯤꯇꯤꯛꯁꯁꯤ ꯃꯁꯅꯤ, ꯄꯣꯂꯤꯇꯤꯛꯁ ꯌꯥꯎꯗꯅ ꯂꯩꯕꯥꯛ ꯄꯨꯕ ꯌꯥꯄꯣꯠꯇꯦ, ꯔꯥꯖꯅꯤꯇꯤ ꯍꯥꯏꯁꯤꯅꯤ꯫ ꯑꯗꯨꯅ ꯄꯣꯂꯤꯇꯤꯛꯁꯁꯤꯗ ꯑꯩꯈꯣꯏ ꯂꯩꯕꯥꯛꯀꯤ ꯑꯣꯏꯕ ꯄꯣꯂꯤꯇꯤꯛꯁ ꯇꯧꯁꯤ, ꯀꯂꯔ ꯄꯣꯂꯤꯇꯤꯛꯁ ꯅꯠꯇꯕ꯫ ꯑꯩꯈꯣꯏꯒꯤ ꯑꯩꯗꯤ BJPꯅꯤ, ꯑꯩꯗꯤ ꯀꯣꯡꯒ꯭ꯔꯦꯁꯅꯤ, ꯑꯩꯗꯤ NPPꯅꯤ, ꯑꯩꯗꯤ ꯑꯗꯨꯅꯤ ꯍꯥꯏꯅ ꯃꯆꯨ ꯁꯪꯉꯒ ꯆꯠꯄ ꯅꯠꯇꯕ, ꯂꯩꯕꯥꯛ ꯀꯟꯕꯒꯤ ꯄꯣꯂꯤꯇꯤꯛꯁ ꯂꯣꯝꯗ ꯑꯣꯏꯅ ꯆꯠꯁꯤ꯫ ꯃꯌꯥꯝꯁꯨ ꯑꯩꯈꯣꯏ ꯗꯤꯕꯂꯞꯃꯦꯟ ꯑꯗꯨꯗꯤ ꯃꯁꯥꯒꯤ ꯍꯧꯅꯁꯥꯅꯤ꯫ ꯈꯣꯡꯕꯥꯜ ꯂꯨꯄꯥꯟ ꯁꯦꯝꯕ, ꯂꯝꯕꯤ ꯊꯣꯡ ꯁꯦꯝꯕ ꯍꯥꯏꯗꯨꯗꯤ ꯃꯗꯨꯗꯤ ꯑꯃꯔꯣꯝꯗ ꯌꯥꯝ ꯄꯤꯛꯄ ꯆꯦꯞꯇꯔ ꯑꯃꯅꯦꯕ꯫ ꯂꯩꯕꯥꯛꯁꯤꯒꯤ ꯗꯤꯕꯂꯞꯃꯦꯟ ꯄꯨꯔꯛꯄꯗꯨꯗꯤ ꯂꯩꯕꯥꯛ ꯅꯨꯡꯁꯤꯔꯗꯤ ꯑꯗꯨꯝ ꯄꯨꯔꯛꯑꯅꯤ꯫ ꯑꯗꯨꯅ ꯑꯩꯈꯣꯏꯒꯤ ꯂꯩꯕꯥꯛꯁꯤꯒꯤ ꯐ꯭ꯌꯨꯆꯔ ꯎꯕ ꯉꯝꯕ, ꯇꯨꯡꯂꯝꯆꯠ ꯇꯥꯛꯄ ꯉꯝꯕ, ꯂꯩꯕꯥꯛꯁꯦ ꯀꯟꯕ ꯉꯝꯒꯗꯕ, ꯂꯩꯕꯥꯛꯀꯤ ꯋꯥ ꯉꯥꯡꯕ, ꯂꯩꯕꯥꯛ ꯀꯟꯒꯗꯕ ꯃꯤ, ꯅꯍꯥꯁꯤꯡꯗ ꯇꯨꯡꯒꯤ ꯐ꯭ꯌꯨꯆꯔ ꯎꯍꯟꯕ, ꯑꯗꯩ ꯏꯀꯅꯃꯤꯗꯅꯤ ꯈꯪꯗꯦ, ꯑꯗꯒꯤ ꯀꯩꯅꯣ ꯄꯨꯝꯅꯃꯛꯇ ꯗꯤꯄꯦꯟ ꯇꯧꯔꯒ ꯑꯩꯈꯣꯏ ꯉꯝꯒꯗꯕ ꯃꯤ ꯃꯌꯥꯝ ꯑꯃ, ꯑꯩꯈꯣꯏꯒꯤ ꯂꯩꯕꯥꯛꯁꯤꯒꯤ ꯈꯟꯕ ꯌꯥꯏꯐꯒꯗꯕ ꯃꯤ ꯃꯌꯥꯝ ꯑꯃ ꯑꯩꯈꯣꯏꯅ ꯑꯗꯣꯝꯗ ꯁꯞꯄꯣꯔꯠ ꯇꯧꯃꯤꯟꯅꯁꯤꯀꯣ꯫ ꯑꯗꯨꯅ ꯄꯥꯔꯇꯤꯒꯤ ꯊꯤꯗꯕꯤꯗ ꯃꯤꯗꯀꯣ꯫ ꯑꯗꯨꯒ ꯑꯩꯈꯣꯏꯒꯤꯁꯨ ꯑꯃ ꯂꯩ, ꯍꯧꯖꯤꯛꯇꯤ ꯌꯥꯝ ꯅꯨꯡꯉꯥꯏꯇꯕ ꯑꯩꯈꯣꯏꯅ ꯋꯥ ꯉꯥꯡꯉꯛꯇ꯭ꯔꯤꯁꯦ ꯀꯩꯒꯤꯅꯣꯗ, ꯂꯣꯏꯅꯃꯛꯁꯦ ꯃꯆꯨ, ꯑꯩꯅ ꯉꯁꯥꯏ ꯍꯥꯏꯖꯕꯗꯣ, ꯃꯆꯨ ꯂꯣꯏꯅ ꯁꯪꯉꯒ ꯂꯩꯔꯝꯃꯦꯕ꯫ ꯃꯥꯗꯤ ꯑꯗꯨꯒꯤ ꯃꯤꯅꯤ, ꯃꯥꯗꯤ ꯑꯗꯨꯒꯤ ꯃꯤꯅꯤ, ꯃꯥꯗꯤ ꯑꯗꯥꯒꯤ ꯃꯤꯅꯤ ꯍꯥꯏꯗꯅ ꯂꯣꯏꯅ ꯆꯠꯂꯒ ꯂꯩꯔꯝꯃꯦ꯫ ꯑꯗꯨꯅ ꯑꯩꯈꯣꯏꯒꯤ ꯃꯤ ꯃꯤꯒꯤ ꯃꯑꯣꯡ ꯃꯇꯧꯗꯨꯅ ꯀꯩꯗꯧꯔꯦ, ꯀꯔꯤꯒꯨꯝꯕ ꯃꯑꯣꯡ ꯑꯃ ꯇꯧꯕꯗ ꯍꯦꯛ, "ꯃꯥꯗꯤ ꯑꯗꯨꯒꯤ ꯃꯤ ꯃꯥꯜꯂꯤꯗ, ꯃꯥꯗꯤ ꯑꯗꯨꯒꯤ ꯃꯤ ꯃꯥꯜꯂꯤꯗ", ꯑꯗꯣꯝꯗ ꯑꯣꯏꯅ ꯂꯣꯏꯅ ꯆꯠꯅꯔꯦ꯫ ꯑꯗꯨꯅ ꯐꯔꯦ, ꯁꯤ ꯂꯩꯔꯦ꯫ ꯑꯩ ꯉꯁꯥꯏ ꯍꯥꯏꯖꯕꯗꯣ ꯃꯌꯥꯝ ꯀꯥꯎꯒꯨꯝꯁꯤ꯫ ꯇꯤꯀꯦꯟꯗ꯭ꯔꯖꯤꯠ ꯃꯥꯏꯊꯤꯅꯕ ꯍꯣꯠꯅꯕꯗ ꯁꯔꯨꯛ 100ꯒꯤ ꯃꯅꯨꯡꯗ ꯃꯥꯏꯊꯤꯅꯤ, ꯃꯥꯏꯊꯤꯅꯤ꯫ ꯃꯤꯒꯤ ꯑꯆꯧꯕ ꯑꯦꯝꯄꯥꯌꯔ, ꯕ꯭ꯔꯤꯇꯤꯁ, ꯅꯨꯃꯤꯠ ꯇꯥꯗꯦ ꯍꯥꯏꯕ ꯕ꯭ꯔꯤꯇꯤꯁ ꯑꯦꯝꯄꯥꯌꯔꯗꯨꯒ ꯊꯦꯡꯅꯕꯗ ꯀꯃꯥꯏꯅ ꯃꯥꯏꯊꯤꯔꯣꯏꯗꯣꯏꯅꯣ? ꯃꯥꯏꯊꯤꯅꯤ꯫ ꯑꯗꯨꯕꯨ ꯍꯟꯗꯕꯗꯣ, ꯍꯟꯗꯕ ꯊꯧꯅꯥ, ꯂꯩꯕꯥꯛ ꯀꯟꯅꯕꯒꯤ ꯍꯣꯠꯅꯕ ꯊꯧꯅꯥ꯫ ꯃꯌꯥꯝꯒꯤ ꯃꯐꯝꯗ ꯀꯩꯒꯨꯝꯕ ꯅꯨꯡꯉꯥꯏꯕ ꯄꯥꯎ ꯑꯃ ꯄꯨꯗꯨꯅ ꯂꯥꯛꯆꯔꯦ꯫ ꯈꯨꯗꯣꯡꯆꯥꯕ ꯑꯁꯤ ꯂꯧꯕꯤꯍꯧ꯫ ꯑꯥꯒꯁꯀꯤ ꯗꯦꯠ 20ꯗꯒꯤ ꯐꯤ ꯁꯨꯕꯒꯤ ꯇ꯭ꯔꯦꯅꯤꯡ ꯑꯁꯤ ꯑꯃꯨꯛ ꯍꯧꯖꯔꯒꯅꯤ꯫ ꯂꯥꯟꯅ ꯃꯔꯝ ꯑꯣꯏꯔꯀꯥꯟꯗ ꯁꯨꯐꯝ ꯅꯣꯝꯐꯝ ꯈꯪꯗꯕ ꯏꯆꯦ ꯏꯆꯟꯁꯤꯡꯒꯤ ꯈꯟꯖꯔꯀꯥꯟꯗ ꯑꯥꯒꯁ ꯊꯥꯒꯤ ꯑꯣꯏꯅ ꯐꯤ ꯁꯨꯕꯒꯤ ꯇ꯭ꯔꯦꯅꯤꯡ ꯑꯁꯤ ꯑꯣꯐꯔ ꯈꯔꯗꯤ ꯄꯤꯖꯔꯤ꯫ ꯔꯤꯂꯤꯐ ꯀꯦꯝꯗ ꯂꯩꯕ ꯏꯆꯦ ꯏꯆꯟꯁꯤꯡꯒꯤꯗꯅ ꯍꯦꯟꯅ ꯈꯨꯗꯣꯡꯆꯥꯕ ꯑꯁꯤ ꯄꯤꯖꯔꯤ꯫ ꯑꯀꯛꯅꯕ ꯁꯤꯠ ꯃꯁꯤꯡꯅꯤ, ꯃꯤ ꯃꯁꯤꯡꯗꯤ ꯌꯥꯝꯅ ꯂꯧꯖꯔꯣꯏ꯫ ꯃꯁꯤꯗ ꯇꯥꯛꯀꯗꯕꯁꯤꯡ ꯑꯁꯤꯗꯤ ꯐꯤ ꯃꯆꯨ ꯂꯧꯊꯣꯛꯄ ꯑꯁꯤ ꯃꯈꯜ ꯑꯅꯤ ꯊꯣꯛꯅ ꯇꯥꯛꯆꯒꯅꯤ꯫ ꯀꯂꯔ ꯃꯆꯨ ꯁꯪꯕꯁꯨ ꯃꯈꯜ ꯑꯅꯤ ꯊꯣꯛꯅ ꯇꯥꯛꯆꯒꯅꯤ꯫ ꯊꯤꯑꯣꯔꯤꯒ ꯄ꯭ꯔꯥꯛꯇꯤꯀꯦꯜꯒ ꯂꯣꯏꯅꯅ ꯑꯃꯃꯝꯇꯪ ꯑꯣꯏꯅ ꯇꯥꯛꯆꯒꯅꯤ꯫ ꯔꯥꯅꯤ ꯐꯤ ꯁꯨꯕ, ꯋꯥꯡꯈꯩ ꯐꯤ ꯁꯨꯕ, ꯐꯤ ꯑꯁꯥꯕ ꯁꯦꯝꯕ, ꯐꯤ ꯁꯦꯒꯥꯏꯕ ꯐꯣꯠꯄ, ꯃꯨꯀꯥ ꯁꯨꯠ ꯁꯨꯕ, ꯀꯂꯔ ꯃꯆꯨ ꯑꯃꯗꯒꯤ ꯑꯃ ꯑꯣꯟꯊꯣꯛꯄ, ꯖꯤꯟ ꯀꯥꯔꯒꯣ ꯇꯤ-ꯁꯥꯔꯠꯅꯆꯤꯡꯕ ꯃꯆꯨ ꯁꯪꯕ ꯂꯣꯏꯅꯃꯛ ꯇꯥꯛꯆꯒꯅꯤ꯫ ꯑꯀꯨꯞꯄ ꯃꯔꯣꯜ ꯃꯈꯥꯗ ꯄꯤꯖꯔꯤꯕ ꯀꯟꯇꯦꯛ ꯅꯝꯕꯔ ꯑꯁꯤꯗ ꯄꯥꯎ ꯐꯥꯎꯕꯤꯔꯒ ꯍꯪꯕꯤꯔꯛꯄ ꯌꯥꯒꯅꯤ꯫